ꯃꯃꯥꯏꯗ ꯌꯦꯡꯒꯦ꯫ ꯈꯔ ꯊꯨꯝ ꯈꯔ ꯆꯥꯏꯁꯟꯗꯣꯏꯅꯦꯕꯁꯦ꯫ ꯍꯦꯜꯂꯣ ꯑꯦꯕ꯭ꯔꯤꯋꯥꯟ꯫ ꯑꯩꯈꯣꯏ ꯁꯅꯥꯁꯦ ꯍꯧꯖꯤꯛ ꯏꯟꯖꯦꯛꯁꯟ ꯊꯤꯟꯕꯒꯤ ꯂꯥꯛꯏꯌꯦꯕ ꯍꯣꯁꯄꯤꯇꯥꯜꯗ꯫ ꯉꯥꯏꯍꯥꯛ ꯂꯩꯔ ꯈꯣꯡꯗꯣꯔꯦ꯫ ꯉꯥꯏꯍꯥꯛ ꯂꯩꯔ ꯈꯣꯡꯗꯣꯔꯦꯀꯣ꯫ ꯀꯩꯅꯣ, ꯀꯩꯅꯣ? ꯍꯥ? ꯁꯤꯒ ꯍꯥꯊꯤ ꯌꯦꯡꯕ ꯌꯥꯗꯦꯍꯦ꯫ ꯍꯥꯎ꯫ ꯊꯣꯛꯄꯁꯤꯒ ꯃꯥꯅ ꯇꯤꯚꯤꯅꯤ, ꯑꯩꯈꯣꯏ ꯍꯥꯊꯤ ꯊꯥꯎ ꯍꯥꯏꯔꯤꯕ꯫ ꯁꯤꯒ ꯍꯥꯊꯤ ꯌꯦꯡꯕ ꯌꯥꯔꯣꯏ, ꯁꯅꯥ꯫ ꯑꯦ, ꯅꯪ ꯗꯨꯖꯥꯡ ꯋꯥꯡꯕ꯭ꯔꯣ ꯅꯪ ꯅꯣꯟꯊꯔꯤꯗꯣ? ꯃꯥꯏ ꯍꯥꯏꯠ ꯌꯦꯡꯕꯩꯔꯣ? ꯀꯌꯥꯝ ꯐꯩꯅꯣ ꯃꯣꯏꯁꯦ ꯁꯥꯟꯅꯐꯝꯒ ꯄꯤ꯫ ꯀꯅꯥ ꯍꯥꯏꯅꯣ? ꯐꯠ, ꯑꯗꯨꯃꯥꯏꯅ ꯑꯣꯏꯕ ꯑꯣꯏꯔꯗꯤ ꯗꯣꯛꯇꯔꯅ ꯀꯥꯞꯍꯟꯒꯗ꯭ꯔꯥꯅꯦ? ꯌꯦꯡꯒꯦ, ꯌꯦꯡꯒꯦ꯫ ꯁꯅꯥ꯫ ꯀꯤꯆꯤꯡ, ꯀꯤꯆꯤꯡ꯫ ꯌꯥꯗꯦ꯫ ꯑꯗꯨ ꯅꯨꯡꯁꯥ ꯁꯥꯏꯅꯦ꯫ ꯑꯌꯥ꯫ ꯅꯥꯗꯦ, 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 ꯅꯥꯗꯦ꯫ ꯀꯞ, ꯀꯞ, ꯌꯦꯡꯒꯦ, ꯃꯃꯥꯏ ꯌꯦꯡꯒꯦ꯫ ꯁꯥꯟꯅꯔꯣ, ꯁꯥꯟꯅꯔꯣ, ꯁꯥꯟꯅꯔꯣ꯫ ꯄꯥꯏꯁꯦ ꯑꯃꯨꯛ ꯅꯥꯏꯌꯦꯅ꯫ ꯅꯥꯗꯦꯗ꯫ ꯉꯥꯏꯍꯥꯛ ꯀꯥꯎꯍꯜꯂꯦ, ꯁꯥꯟꯅꯍꯜꯂꯒ, ꯑꯗꯨꯒ ꯑꯩꯈꯣꯏ ꯆꯠꯅꯕꯩ ꯇꯧꯔꯦ ꯍꯧꯖꯤꯛ꯫ ꯁꯅꯥ, ꯃꯁꯛ ꯌꯦꯡꯒꯦ꯫ ꯍꯥꯏꯕꯅꯦ꯫ ꯅꯥꯏ꯫ ꯅꯥꯗꯦ, ꯅꯥꯗꯦ꯫ ꯅꯥꯏ꯫ ꯅꯥꯗꯦ, ꯅꯥꯗꯦ, ꯂꯥ, ꯂꯥ, ꯂꯥ꯫ ꯅꯥꯏ, ꯅꯥꯏ꯫ ꯂꯥ, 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 ꯅꯥꯗꯦ, ꯅꯥꯗꯦ꯫ ꯅꯥꯏ, ꯅꯥꯏ, ꯅꯥꯏ꯫ ꯀꯟꯐ꯭ꯌꯨꯁ ꯑꯣꯏꯔꯦ, ꯅꯥꯔꯤꯔꯥ ꯅꯥꯗ꯭ꯔꯤꯔꯥ ꯍꯥꯏꯅ꯫ ꯌꯦꯡꯁꯤ ꯌꯦꯡꯉꯨ꯫ ꯅꯦ? ꯀꯩꯗꯧꯔꯒꯦꯅꯦ? ꯏꯁ, ꯏꯁ, ꯀꯦꯊꯈꯔꯦ, ꯀꯦꯊꯈꯔꯦ꯫ ꯁꯅꯥ, ꯀꯩꯗꯧꯔꯒꯦ ꯅꯪ? ꯌꯦꯡꯒꯦ, ꯌꯦꯡꯒꯦ꯫ ꯀꯩꯗꯧꯔꯒꯦ, ꯀꯩꯗꯧꯔꯒꯦ, ꯀꯩꯗꯧꯔꯒꯦ? आज इसका मोबिलिटी जा रहा है। ꯏꯁ, ꯄꯝꯋꯥꯏ ꯀꯀꯣꯟꯕꯤ ꯋꯥꯏ꯫ ꯅꯞꯁꯜꯂꯦ꯫ ꯅꯥꯗꯦꯗ꯫ ꯅꯥꯗꯦ꯫ ꯀꯦꯊꯔꯤꯅꯤ, ꯀꯦꯊꯔꯤꯅꯤ꯫ ꯀꯩꯅꯣꯅꯦ? ꯌꯦꯡꯉꯤ꯫ ꯅꯨꯄꯥꯁꯦ ꯈꯤꯇꯪ ꯃꯁꯥꯁꯦ ꯅꯤꯂꯤ ꯅꯤꯂꯤꯗꯤ ꯇꯧꯏꯌꯦꯕ, ꯑꯗꯣ ꯍꯦꯟꯖꯟꯅꯗꯤ ꯅꯨꯡꯉꯥꯏꯇꯕ ꯇꯧꯗꯦ꯫ ꯁꯨꯝ ꯈꯤꯇꯪ ꯈꯤꯇꯪ ꯏꯟꯖꯦꯛꯁꯟ ꯊꯥꯔꯨꯕꯒꯤ ꯈꯤꯇꯪꯗꯤ ꯇꯧꯅꯕꯅꯦ꯫ ꯑꯗꯨꯒꯤ ꯑꯣꯏꯅ ꯈꯤꯇꯪꯗꯤ ꯑꯗꯨꯝ ꯇꯧꯏꯀꯣ, ꯌꯥꯝ ꯍꯦꯟꯖꯟꯅꯗꯤ ꯅꯨꯡꯉꯥꯏꯇꯕ ꯇꯧꯗꯦꯕ꯫ ꯑꯩ ꯍꯧꯖꯤꯛ ꯆꯤꯛꯀꯟ ꯊꯣꯡꯒꯦ ꯇꯧꯔꯤꯑꯕ ꯑꯩꯈꯣꯏ ꯅꯨꯡꯗꯥꯡꯒꯤ꯫ ꯑꯗꯨꯗꯣ ꯆꯤꯛꯀꯟꯗ ꯑꯩꯅ ꯍꯥꯞꯄ ꯃꯁꯥꯂꯥꯗꯣ, ꯑꯗꯨ ꯃꯁꯥꯂꯥꯗꯣ ꯂꯣꯏꯊꯣꯛꯈ꯭ꯔꯦꯕ꯫ ꯑꯗꯨꯗꯣ ꯍꯧꯖꯤꯛ ꯁꯦꯝꯒꯦ ꯇꯧꯔꯤꯅꯦꯕ꯫ ꯑꯗꯣ ꯑꯩꯈꯣꯏꯗ ꯂꯥꯛꯑꯒ ꯆꯤꯛꯀꯟ ꯊꯣꯡꯉ ꯆꯥꯕꯁꯤꯡꯁꯦ ꯃꯤ ꯄꯨꯝꯅꯃꯛꯅ ꯍꯥꯎꯏꯇ ꯍꯥꯏꯌꯦꯕꯀꯣ꯫ ꯑꯩꯈꯣꯏꯒꯤ ꯆꯤꯛꯀꯟ ꯊꯣꯡꯕꯒꯤ ꯁꯤꯁꯇꯦꯝ, ꯑꯗꯒꯤ ꯃꯥꯏ ꯃꯅꯝꯗꯣ, ꯃꯁꯥꯂꯥꯗꯨꯅ ꯇꯧꯔꯤꯅꯦꯕ ꯑꯗꯣ ꯍꯥꯎꯔꯤꯗꯣ꯫ ꯑꯗꯨꯗꯨꯅ ꯑꯩ ꯍꯧꯖꯤꯛ ꯃꯁꯥꯂꯥꯗꯣ ꯁꯦꯝꯒꯦ ꯇꯧꯔꯤ꯫ ꯑꯗꯨ ꯃꯁꯥꯂꯥꯗꯣ ꯁꯦꯝꯃꯕꯅꯤꯅ ꯑꯩꯅ ꯈꯜꯂꯤꯕ ꯁꯨꯝ ꯚꯤꯗꯤꯑꯣ ꯑꯣꯏꯅ ꯁꯤꯌꯔ ꯇꯧꯍꯧꯔꯒꯦ꯫ ꯍꯥꯏꯗꯤ ꯄꯨꯝꯅꯃꯛꯅꯁꯨ, ꯍꯥꯏꯗꯤ ꯁꯨꯃꯥꯏꯅ ꯃꯌꯥꯝ ꯁꯦꯝꯃꯒ ꯆꯥꯅꯔꯝꯕꯁꯨ ꯌꯥꯎꯔꯝꯒꯅꯤꯅꯦ꯫ ꯑꯗꯣ ꯌꯥꯎꯗꯕꯁꯨ ꯃꯌꯥꯝ, ꯍꯥꯏꯗꯤ ꯑꯇꯣꯞ ꯑꯇꯣꯞꯄ ꯃꯑꯣꯡꯗ ꯇꯧꯕꯁꯨ ꯃꯌꯥꯝ ꯌꯥꯎꯋꯤꯅꯀꯣ꯫ ꯑꯗꯨꯅ ꯑꯩ ꯉꯁꯤ ꯑꯩꯒꯤ ꯁꯤꯝꯄꯜꯅꯤꯀꯣ, ꯌꯥꯝ ꯍꯦꯟꯖꯟꯅ ꯑꯂꯨꯕ ꯅꯠꯇꯦ꯫ ꯑꯗꯨ ꯑꯩꯒꯤ ꯃꯁꯥꯂꯥꯒꯤ ꯃꯑꯣꯡꯗꯣ ꯑꯗꯨꯗꯣ ꯑꯗꯨꯝ ꯚꯤꯗꯤꯑꯣ ꯑꯣꯏꯅ ꯁꯤꯌꯔ ꯇꯧꯔꯒꯦ ꯇꯧꯔꯤꯅꯦꯕ꯫ ꯑꯗꯣ ꯑꯁꯤ ꯍꯥꯞꯄꯗꯤꯅꯦ, ꯕꯖꯥꯔꯒꯤ ꯆꯤꯛꯀꯟ ꯃꯁꯥꯂꯥ, ꯕꯖꯥꯔꯒꯤ ꯃꯤꯠ ꯃꯁꯥꯂꯥ ꯂꯩꯗꯅ, ꯑꯗꯨ ꯀꯩꯁꯨꯝ ꯃꯊꯧ ꯇꯥꯗꯦ, ꯁꯤ ꯍꯥꯞꯆꯤꯟꯈ꯭ꯔꯗꯤ꯫ ꯑꯗꯨꯗꯨꯅ ꯑꯩ ꯍꯧꯖꯤꯛ ꯁꯦꯝꯕ ꯍꯧꯔꯒꯦ, ꯑꯗꯣ ꯌꯦꯡꯍꯜꯂꯒꯦ ꯃꯌꯥꯝꯗ꯫ ꯑꯁꯤ ꯃꯁꯥꯂꯥꯁꯤꯒ ꯃꯊꯧ ꯇꯥꯗꯣꯔꯤꯁꯦ ꯐꯗꯤꯒꯣꯝꯒ ꯑꯗꯩ ꯖꯤꯔꯥ ꯃꯄꯨꯝꯁꯦ, ꯑꯅꯤꯃꯛ ꯃꯄꯨꯝ ꯃꯄꯨꯝꯅꯤꯀꯣ꯫ ꯖꯤꯔꯥ ꯃꯄꯨꯝꯁꯦ ꯁꯤꯈꯩ, ꯐꯗꯤꯒꯣꯝ ꯃꯔꯨꯁꯤꯅ ꯈꯤꯇꯪ ꯌꯥꯝꯍꯜꯂꯨ꯫ ꯑꯩꯁꯦ ꯍꯥꯏꯗꯤ ꯖꯤꯔꯥꯁꯤ ꯃꯥꯟꯅꯈ꯭ꯔꯦ ꯍꯥꯏꯅ ꯈꯤꯇꯪ ꯍꯦꯜꯍꯜꯂꯤꯅꯦꯕ꯫ ꯒꯨꯜꯃꯣꯔꯤꯁ ꯑꯁꯤ ꯈꯔ ꯍꯥꯞꯄꯦ꯫ ꯁꯤ ꯌꯥꯝ ꯍꯦꯟꯖꯟꯅꯁꯨ ꯍꯥꯞꯄꯗꯤꯅꯦ, ꯍꯥꯏꯗꯤ ꯈꯅꯥꯎꯗ ꯁꯥꯕꯅ ꯂꯣꯏꯕꯅꯦꯕ꯫ ꯑꯗꯣ ꯌꯥꯝꯅ ꯍꯦꯟꯖꯟꯅ ꯑꯁꯥꯕ ꯄꯥꯝꯕ ꯃꯤꯁꯤꯡꯕꯨꯗꯤ ꯑꯗꯨꯝ ꯌꯥꯝꯅ ꯍꯥꯞꯄ ꯌꯥꯏꯀꯣ꯫ ꯑꯗꯣ ꯑꯩꯈꯣꯏꯒꯤ ꯑꯣꯏꯅꯗꯤ ꯁꯤ ꯑꯗꯨꯝ ꯌꯥꯔꯦ꯫ ꯑꯁꯦ ꯂꯤꯛꯄꯗꯤ ꯅꯠꯇꯦꯀꯣ, ꯑꯁꯤ ꯑꯗꯨꯝ ꯁꯥꯗꯣꯔꯤꯅꯤ ꯍꯣꯔꯦꯟ꯫ ꯁꯦ ꯏꯂꯥꯏꯆꯤꯁꯨ ꯈꯔ ꯍꯥꯞꯄꯦ꯫ ꯁꯨꯝ ꯆꯥꯡ ꯑꯃ, ꯆꯥꯡꯁꯦ ꯁꯨꯃꯥꯏꯅꯅꯦꯕ꯫ ꯐꯗꯤꯒꯣꯝ ꯃꯔꯨꯁꯤꯅ ꯈ꯭ꯋꯥꯏ ꯌꯥꯝꯍꯟꯗꯣꯏꯕ, ꯑꯇꯩꯉꯩ ꯁꯨꯝ ꯈꯔ ꯈꯔ꯫ ꯑꯗꯩ ꯂꯣꯡ ꯈꯔꯒ꯫ ꯂꯣꯡꯁꯤꯁꯨ ꯑꯁꯥꯕ ꯄꯣꯠꯅꯤꯅꯦ, ꯑꯗꯨꯗꯨꯅ ꯌꯥꯝ ꯍꯦꯟꯖꯟꯅ ꯍꯥꯞꯇꯣꯏ ꯅꯠꯇꯦ, ꯁꯨꯝ ꯈꯔ ꯈꯔ꯫ ꯑꯁꯤꯅ ꯂꯣꯏꯔꯦ ꯏꯟꯒ꯭ꯔꯤꯗꯤꯌꯦꯟꯁ꯫ ꯃꯇꯩꯁꯦ ꯁꯥꯍꯜꯂꯦꯕ꯫ ꯌꯥꯝ ꯍꯦꯟꯖꯟꯅ ꯁꯥꯍꯟꯗꯣꯏ ꯅꯠꯇꯦ, ꯃꯩ ꯂꯩꯊꯔ ꯊꯝꯃꯤꯅꯦ ꯑꯩꯁꯦ꯫ ꯁꯥꯕꯁꯤꯒ ꯁꯤ ꯍꯩꯖꯤꯟꯈ꯭ꯔꯅꯤ꯫ ꯍꯥꯏꯗꯤ ꯈꯔ ꯈꯔ ꯁꯥꯒꯠꯂꯦ꯫ ꯌꯥꯝ ꯁꯥꯍꯟꯕꯗꯤ ꯌꯥꯗꯦꯀꯣ, ꯁꯦ ꯀꯥꯕ ꯁꯨꯡꯌꯥ ꯌꯥꯗꯦ꯫ ꯈꯔ ꯊꯨꯝ ꯈꯔ ꯆꯥꯏꯁꯟꯗꯣꯏꯅꯦꯕ ꯁꯦ꯫ ꯊꯨꯝ ꯆꯥꯏꯔꯤꯁꯤꯅ ꯀꯩꯒꯤꯅꯣ ꯍꯥꯏꯕꯗ, ꯍꯥꯏꯗꯤ ꯃꯥꯒꯤ ꯃꯣꯏꯁꯆꯔ ꯂꯩꯕꯗꯣ, ꯆꯣꯠꯇꯛ ꯆꯣꯠꯇꯛ ꯇꯧꯔꯝꯕ ꯂꯩꯔꯁꯨ, ꯄꯣꯠꯁꯦ ꯀꯆꯥꯅꯤꯅꯀꯣ꯫ ꯁꯤꯁꯤꯅ ꯇꯞꯄꯤ ꯇꯞꯄꯤꯅ ꯑꯗꯨꯝ ꯑꯣꯠꯄ꯫ ꯉꯁꯥꯏ ꯈꯥꯕꯩ ꯑꯄꯥꯛꯄꯅ ꯇꯧꯔꯁꯨ ꯌꯥꯏ꯫ ꯑꯩꯗꯤ ꯆꯥꯀꯨꯁꯤꯅ ꯅꯨꯡꯉꯥꯏꯅ ꯆꯥꯀꯨꯁꯤꯅ ꯍꯦꯛ ꯍꯦꯛ ꯇꯧꯋꯦꯕ꯫ ꯍꯦꯛ ꯀꯥꯈ꯭ꯔꯕ ꯍꯥꯎꯔꯔꯣꯏ꯫ ꯑꯗꯨꯅ ꯀꯥꯕꯣꯛ ꯀꯥꯕꯣꯛ, ꯃꯩꯁꯦ ꯀꯥꯕꯣꯛ ꯀꯥꯕꯣꯛ ꯁꯥꯕꯗꯇ ꯑꯣꯠꯇꯣꯏꯅꯦꯕ꯫ ꯑꯁꯤ ꯀꯃꯥꯏꯅ ꯃꯨꯜꯂꯦ ꯈꯪꯒꯅꯤ ꯍꯥꯏꯕꯗ, ꯃꯥꯏ ꯃꯅꯝ ꯑꯃ ꯊꯣꯛꯂꯛꯀꯅꯦꯕ, ꯃꯅꯝ ꯅꯨꯡꯁꯤꯕ ꯊꯣꯛꯂꯛꯀꯅꯦꯕ ꯁꯦ꯫ ꯃꯆꯨ ꯍꯥꯏꯐꯦꯠ ꯑꯣꯟꯁꯤꯜꯂꯛꯀꯅꯤ꯫ ꯑꯗꯨꯒ ꯁꯨꯝ ꯈꯪꯕ ꯌꯥꯔꯅꯤ ꯑꯗꯣ꯫ ꯑꯁꯤꯁꯦ ꯍꯥꯏꯗꯤ ꯁꯦꯝꯃꯒꯅꯦ, ꯊꯣꯡꯕ ꯈꯨꯗꯤꯡꯒꯤ ꯁꯦꯝꯕ ꯃꯊꯧ ꯇꯥꯗꯣꯏ ꯅꯠꯇꯦ꯫ ꯉꯁꯤ ꯑꯃꯨꯔꯛ ꯁꯦꯝꯈ꯭ꯔꯅꯤꯅ, ꯑꯁꯤ ꯈꯛ ꯆꯥꯡ ꯊꯣꯛꯂꯛꯀꯅꯤ ꯍꯣꯔꯦꯟ꯫ ꯉꯁꯤ ꯑꯃꯨꯛ ꯁꯦꯝꯈ꯭ꯔꯅꯤ, ꯑꯗꯩ ꯑꯁꯤꯁꯦ ꯑꯩꯈꯣꯏ ꯆꯤꯛꯀꯟ, ꯑꯩꯈꯣꯏꯗꯤ ꯃꯤ ꯑꯅꯤꯗꯅꯤꯅ ꯂꯤꯗꯅ, ꯑꯗꯨꯗꯨꯅ 10ꯔꯛ ꯆꯥꯕꯕꯨ ꯑꯣꯛꯀꯅꯤ꯫ ꯍꯥꯏꯗꯤ ꯍꯩꯖꯥꯡ ꯑꯃꯨꯔꯛ ꯊꯣꯡꯕꯗꯅꯦ, ꯀꯦꯖꯤ 1ꯔꯣꯝ ꯊꯣꯡꯕꯗ ꯆꯥꯃꯁ 1ꯔꯣꯝ ꯍꯥꯞꯄꯒ ꯂꯣꯏꯔꯦꯕ꯫ ꯉꯥꯏꯍꯥꯛꯀ ꯊꯝꯈꯤꯒꯦ꯫ ꯌꯥꯔꯛꯑꯅꯤ꯫ ꯃꯆꯨ ꯈꯤꯇꯪꯗꯤ ꯂꯩꯁꯜꯂꯦ ꯑꯩꯁꯦ, ꯑꯗꯩ ꯃꯅꯝꯁꯨ ꯈꯔ ꯈꯔ ꯂꯥꯛꯑꯦꯕ꯫ ꯑꯁꯤꯁꯦ ꯑꯩꯅꯅꯦ, ꯈꯔꯗꯤ ꯀꯨꯏꯔꯦꯀꯣ, ꯌꯨꯇ꯭ꯌꯨꯕꯇ ꯚꯤꯗꯤꯑꯣ ꯑꯃꯗ ꯎꯈꯤꯕꯅꯦꯕ꯫ ꯑꯗꯨꯗꯒꯤ ꯑꯩꯅ ꯁꯦꯝꯅ ꯆꯥꯔꯒ ꯌꯦꯡꯒꯦ ꯍꯥꯏꯅ ꯁꯦꯝꯅ ꯆꯥꯈꯤꯕ꯫ ꯑꯗꯨꯗꯒꯤ ꯍꯥꯎꯕꯅ ꯂꯣꯏꯈ꯭ꯔꯦ ꯑꯩꯁꯨ꯫ ꯑꯗꯨꯗꯒꯤ ꯑꯩꯈꯣꯏ ꯑꯣꯟꯊꯣꯛꯇ꯭ꯔꯦ꯫ ꯃꯨꯊꯠꯂꯒꯦ ꯑꯩ꯫ ꯆꯞ ꯆꯥꯔꯕꯅꯤꯁꯦ꯫ ꯄꯣꯠꯁꯦ ꯈꯔ ꯈꯔ ꯃꯆꯨꯁꯦ ꯂꯩꯁꯜꯂꯛꯏꯁꯦ ꯌꯦꯡꯉꯨ, ꯏꯂꯥꯏꯆꯤꯒꯁꯦ꯫ ꯁꯤ ꯆꯞ ꯆꯥꯔꯕꯅꯤ꯫ ꯃꯅꯝ ꯋꯥ ꯋꯥ ꯂꯥꯎꯔꯦ꯫ ꯍꯧꯖꯤꯛꯁꯦ ꯑꯩ ꯍꯥꯏꯗꯤ ꯁꯨꯗꯣꯏꯅꯦꯕ꯫ ꯒ꯭ꯔꯥꯏꯟ ꯇꯧꯕꯒꯤ ꯃꯅꯝꯒ ꯑꯗꯩ ꯔꯤꯌꯦꯜꯗ ꯁꯤꯒ ꯇꯣꯛꯁꯨꯗ ꯁꯨꯕꯒꯤ ꯃꯅꯝꯒ ꯃꯥꯟꯅꯗꯦꯕ꯫ ꯑꯁꯤꯁꯤꯅ ꯇꯣꯛꯁꯨꯗꯅ ꯇꯧꯕꯅ ꯍꯥꯎꯕ ꯍꯦꯜꯂꯦꯅ ꯑꯩꯈꯣꯏ ꯇꯣꯛꯁꯨꯗ ꯇꯧꯋꯦꯕ꯫ ꯑꯗꯣ ꯀꯅꯥꯒꯨꯝꯕ ꯇꯜꯂꯒꯗꯤ, ꯃꯇꯝ ꯂꯩꯇ꯭ꯔꯒꯗꯤ ꯑꯗꯨꯝ ꯒ꯭ꯔꯥꯏꯟꯗꯔꯗ ꯇꯧꯕ ꯌꯥꯏꯗ, ꯀꯩꯁꯨꯝꯕꯨꯗꯤ ꯀꯥꯏꯗꯦ꯫ ꯀꯩꯁꯨꯝ ꯍꯥꯎꯗꯕ ꯑꯣꯏꯗꯣꯏ ꯅꯠꯇꯦꯕ꯫ ꯒ꯭ꯔꯥꯏꯟꯗꯔꯗ ꯇꯧꯔꯁꯨ ꯑꯗꯨꯝ ꯍꯥꯎꯋꯦꯕ ꯍꯥꯎꯕꯕꯨꯗꯤ꯫ ꯑꯗꯣ ꯑꯩꯈꯣꯏ ꯇꯣꯛꯁꯨꯗ ꯁꯨꯕꯁꯤꯅꯅꯦ ꯃꯅꯝꯗꯣ ꯍꯥꯏꯗꯤ ꯅꯨꯡꯁꯤꯕ ꯍꯦꯜꯂꯦ, ꯑꯗꯨꯒꯤ ꯋꯥꯅꯤ꯫ ꯑꯗꯣ ꯒ꯭ꯔꯥꯏꯟꯗꯔꯗ ꯇꯧꯔꯁꯨ ꯀꯩꯁꯨꯝ ꯀꯥꯏꯗꯦ꯫ ꯁꯨꯔꯒꯦ, ꯂꯣꯏꯅ ꯍꯥꯞꯆꯜꯂꯦꯕ ꯑꯩ꯫ ꯑꯗꯣ ꯑꯩꯒꯤ ꯇꯣꯛꯁꯨꯁꯦ ꯍꯥꯏꯗꯤ ꯁꯨꯅꯕꯁꯦ ꯃꯆꯤꯟꯁꯦ ꯃꯆꯥꯅꯦꯕ, ꯑꯗꯨꯗꯨꯅ ꯀꯨꯏ ꯆꯪꯉꯦꯕ ꯈꯔ꯫ ꯑꯗꯣ ꯑꯩ ꯁꯨꯕ ꯂꯣꯏꯔꯒ ꯌꯦꯡꯍꯜꯂꯛꯑꯒꯦ꯫ ꯁꯦ, ꯑꯩ ꯁꯨꯕ ꯂꯣꯏꯔꯦ꯫ ꯍꯥꯏꯗꯤ ꯑꯩꯅ ꯏꯁꯥꯅ ꯁꯨꯖꯕꯅꯤꯅ, ꯑꯗꯩ ꯇꯣꯛꯁꯨꯁꯦ, ꯀꯔꯤ ꯍꯥꯏꯅꯤ, ꯁꯨꯅꯕꯁꯦ ꯁꯨꯃꯟ ꯀꯧꯕ꯭ꯔꯥ ꯇꯣꯛꯁꯨ ꯀꯧꯕ꯭ꯔꯥ ꯀꯥꯎꯈ꯭ꯔꯦ꯫ ꯑꯗꯣ ꯁꯤꯁꯦ ꯍꯥꯏꯗꯤ ꯄꯣꯠꯁꯦ ꯄꯤꯛꯄꯅꯤꯅꯅꯦ, ꯌꯥꯝꯅ ꯍꯦꯟꯖꯟꯅ ꯇꯣꯏꯕꯗꯣ ꯉꯝꯗ꯭ꯔꯦꯕ꯫ ꯉꯁꯥꯏꯒꯤ ꯈꯔꯗꯨꯅ ꯀꯌꯥꯝ ꯌꯥꯝ ꯊꯣꯛꯏꯅꯣ ꯌꯦꯡꯉꯨ꯫ ꯁꯦ, ꯍꯩꯗꯣꯛꯑ ꯌꯦꯡꯍꯜꯂꯛꯀꯦ ꯑꯩ꯫ ꯁꯦ, ꯍꯦꯟꯖꯥꯡ ꯑꯃꯨꯔꯛ ꯊꯣꯡꯕꯗ ꯑꯩꯈꯣꯏꯒꯤꯗꯤ ꯁꯤꯃꯨꯛꯀ ꯍꯥꯞꯄꯒ ꯌꯥꯔꯦꯕ꯫ ꯑꯩꯈꯣꯏ ꯃꯤ ꯑꯅꯤꯒꯤ ꯍꯦꯟꯖꯥꯡ, ꯀꯦꯖꯤ 1 ꯆꯤꯛꯀꯟ ꯊꯣꯡꯕꯗ, ꯀꯦꯖꯤ 1 ꯆꯤꯛꯀꯟꯗ ꯑꯗꯨꯝ ꯁꯤꯃꯨꯛꯀ ꯍꯥꯞꯄꯒ ꯌꯥꯔꯦ꯫ ꯁꯤ ꯆꯥꯃꯁ ꯑꯃꯗꯤ ꯑꯣꯏꯔꯅꯦꯕ꯫ ꯑꯗꯣ ꯁꯨꯃꯥꯏꯅ ꯁꯤ ꯍꯦꯟꯖꯥꯡ 10ꯔꯣꯝꯗꯤ ꯊꯣꯡꯕ ꯌꯥꯔꯅꯦꯕ꯫ ꯑꯗꯣ ꯌꯥꯝꯅ ꯁꯦꯝꯅ ꯊꯝꯅꯤꯡꯉꯒꯅ ꯑꯇꯩꯒ ꯌꯥꯝꯅ ꯁꯦꯝꯕ ꯌꯥꯏ꯫ ꯑꯗꯣ ꯑꯩꯈꯣꯏꯗꯤ ꯁꯤꯁꯤꯅꯅꯦ ꯑꯗꯨꯝ ꯈꯔ ꯀꯨꯏꯅ ꯆꯥꯔꯅꯤ꯫ ꯑꯩꯈꯣꯏꯗꯤ ꯍꯦꯟꯖꯟꯅ ꯇꯣꯏꯅꯁꯨ ꯆꯥꯗꯦꯕ ꯆꯤꯛꯀꯟꯁꯦ꯫ ꯍꯞꯇꯥ ꯑꯃꯗ ꯑꯃꯨꯔꯛꯀꯨꯝꯕ ꯆꯥꯏ꯫ ꯑꯗꯨ ꯑꯣꯏꯔꯗꯤ ꯑꯗꯨꯝ ꯊꯥ 2ꯃꯨꯛꯇꯤ ꯑꯗꯨꯝ ꯏꯔꯥꯏ ꯂꯥꯏꯅ ꯁꯦ ꯆꯠꯀꯅꯦꯕ꯫ ꯌꯥꯔꯦ꯫ ꯑꯗꯣ ꯀꯔꯤꯒꯨꯝꯕ ꯒ꯭ꯔꯥꯏꯟꯗꯔꯗ ꯇꯧꯔꯒꯗꯤ ꯍꯦꯟꯖꯟꯅ ꯀꯨꯞꯀꯅꯤ꯫ ꯑꯗꯨꯒꯤ ꯋꯥꯅꯤ꯫ ꯑꯗꯣ ꯃꯍꯥꯎꯗꯤꯀꯣ ꯑꯗꯨꯝ ꯃꯥꯟꯅꯩꯗ, ꯑꯅꯤꯃꯛ ꯈꯦꯠꯅꯗꯦ꯫ ꯒ꯭ꯔꯥꯏꯟꯗꯔꯗ ꯇꯧꯔꯁꯨ ꯌꯥꯏ, ꯀꯥꯏꯗꯦ꯫ ꯑꯗꯣ ꯑꯩꯈꯣꯏꯅ ꯁꯨꯝ ꯁꯨꯔꯒ ꯆꯥꯕꯗꯨꯅ ꯍꯦꯟ ꯃꯥꯜꯂꯦ ꯈꯟꯕ ꯁꯨꯝ ꯋꯥꯈꯜꯗ꯫ ꯑꯗꯨꯅ ꯑꯩꯈꯣꯏ ꯁꯨꯔꯒ ꯁꯨꯝ ꯆꯥꯏꯌꯦꯕ꯫ ꯑꯩ ꯍꯥꯞꯆꯤꯜꯂ ꯊꯝꯃꯅꯤ ꯍꯧꯖꯤꯛ ꯑꯩꯒꯤ ꯃꯁꯥꯂꯥꯒꯤ ꯗꯤꯕꯥꯗ꯫ ꯁꯤꯒ ꯄꯨꯟꯅ ꯃꯁꯥꯂꯥ ꯃꯌꯥꯝ ꯀꯣꯟꯅꯅ ꯁꯤꯒ ꯄꯨꯟꯅ ꯂꯩꯔꯦ꯫ ꯂꯣꯏꯔꯦ, ꯁꯤꯅꯤ꯫ ꯑꯗꯨ ꯌꯥꯝ ꯍꯦꯟꯖꯟꯅ ꯂꯨꯗꯕꯅꯤ, ꯏꯔꯥꯏ ꯂꯥꯏꯕꯅꯤ꯫ ꯑꯗꯨ ꯅꯣꯡꯃꯈꯛ ꯁꯦꯝꯅ ꯈꯔ ꯌꯥꯝꯅ ꯁꯦꯝꯃꯒ ꯊꯝꯈ꯭ꯔꯣ, ꯑꯗꯨꯗꯨꯒ ꯈꯔꯅꯤ ꯑꯗꯨꯝ, ꯍꯥꯏꯗꯤ ꯆꯥꯕ ꯈꯨꯗꯤꯡꯒꯤ ꯈꯔ ꯈꯔ ꯍꯥꯞꯄꯒ ꯁꯨꯝ ꯆꯥꯕ, ꯑꯗꯨꯃꯥꯏꯅ ꯇꯧꯕ ꯌꯥꯏꯑꯕꯀꯣ꯫ ꯏꯔꯥꯏ ꯂꯥꯏꯅ, ꯍꯦꯟꯖꯟꯅ ꯀꯩꯁꯨꯝ ꯃꯦꯍꯅꯠ ꯆꯪꯗꯕꯅꯤ꯫ ꯕꯖꯥꯔꯒꯤ ꯆꯤꯀꯟ ꯃꯁꯥꯂꯥ, ꯃꯤꯠ ꯃꯁꯥꯂꯥ ꯂꯩꯗꯅ, ꯑꯗꯨꯁꯤꯡꯗꯣ ꯍꯥꯞꯄꯩ ꯀꯩꯁꯨꯝ ꯃꯊꯧ ꯇꯥꯗꯦ, ꯁꯤꯅ ꯁꯨꯝ ꯌꯥꯔꯦ꯫ ꯑꯗꯨꯏ ꯃꯍꯨꯠꯇ ꯆꯤꯀꯟꯗꯣ ꯍꯥꯏꯗꯤ ꯁꯧꯔꯒ ꯊꯥꯡꯊꯒꯗꯕ ꯃꯤꯅꯤꯠ 5ꯔꯣꯝ 10ꯔꯣꯝ ꯋꯥꯠꯂꯤꯉꯩꯗꯅꯦ, ꯑꯗꯨꯒ ꯁꯤ ꯃꯁꯥꯂꯥꯁꯦ ꯈꯔ ꯍꯥꯞꯆꯤꯜꯂꯒ, ꯑꯗꯩ ꯉꯥꯏꯍꯥꯛ ꯁꯧꯍꯜꯂꯒ, ꯑꯣꯝꯁꯤꯜꯂꯒ, ꯑꯗꯨꯗꯒꯤ ꯊꯥꯡꯊꯕ ꯑꯗꯨꯝ ꯌꯥꯔꯦ, ꯐꯗꯤꯒꯣꯝ ꯀꯩꯀꯥ ꯍꯥꯞꯄꯒ꯫ ꯑꯗꯨꯃꯥꯏꯅ ꯑꯗꯨꯝ ꯆꯥꯔꯒ ꯇ꯭ꯔꯥꯏ ꯇꯧꯔ ꯌꯦꯡꯉꯨꯀꯣ꯫ ꯑꯗꯣ ꯀꯔꯤꯒꯨꯝꯕ ꯇ꯭ꯔꯥꯏ ꯇꯧꯕ ꯇꯥꯔꯒꯗꯤ ꯀꯣꯃꯦꯟꯇ ꯁꯨꯝ ꯍꯥꯏꯔꯛꯎꯀꯣ꯫ ꯑꯩꯁꯦ ꯍꯥꯏꯗꯤ ꯑꯩꯁꯨ ꯈꯪꯅꯤꯡꯉꯤꯅꯀꯣ, ꯆꯥꯔꯒ ꯍꯥꯎꯕ꯭ꯔꯥ ꯍꯥꯎꯇꯕ꯭ꯔꯥ ꯍꯥꯏꯗꯣ ꯈꯪꯍꯜꯂꯣ꯫ ꯑꯗꯣ ꯇꯧꯕꯇꯕꯨ ꯍꯣꯔꯦꯟ ꯉꯁꯥꯏꯒꯤ ꯑꯩꯅ ꯉꯧꯕꯗꯣ, ꯉꯧꯕꯗ ꯀꯥꯍꯟꯕ ꯁꯨꯡꯌꯥ ꯌꯥꯗꯦꯀꯣ꯫ ꯃꯩꯁꯦ ꯑꯦꯛꯗꯝ ꯂꯩꯊꯔꯒ ꯊꯝ ꯇꯥꯕ꯫ ꯇꯩꯗꯣ ꯌꯥꯝ ꯍꯦꯟꯖꯟ ꯁꯥꯔꯗꯤ ꯄꯣꯠꯇꯣ ꯌꯥꯡꯅ ꯀꯥꯈꯤꯅꯦꯕ꯫ ꯑꯗꯨꯅ ꯃꯩꯗꯣ ꯂꯩꯊ ꯊꯝꯃꯒ ꯉꯥꯏꯍꯥꯛ ꯃꯤꯅꯤꯠ 2ꯔꯣꯝꯇꯅꯤ ꯄꯣꯠꯁꯦ ꯑꯣꯠꯅ ꯊꯝꯗꯣꯏꯁꯦ, ꯊꯨꯝ ꯈꯔ ꯍꯥꯞꯆꯤꯜꯂꯒ꯫ ꯑꯗꯨꯗꯒꯤ ꯈꯤꯇꯪ ꯈꯤꯇꯪ ꯃꯆꯨ ꯑꯣꯜꯂꯛꯄ, ꯃꯅꯝ ꯈꯔ ꯈꯔ ꯅꯨꯡꯁꯤꯔꯛꯄ ꯃꯇꯝꯗꯣ, ꯑꯗꯨꯒꯩꯗꯨꯒ ꯊꯥꯡꯊꯔꯒ ꯁꯨꯒꯦꯔꯥ, ꯒ꯭ꯔꯥꯏꯟ ꯇꯧꯒꯦꯔꯥ, ꯖꯍꯥ ꯑꯄꯥꯝꯕ ꯇꯧꯕ ꯌꯥꯔꯦ꯫ ꯑꯗꯨꯃꯥꯏꯅ ꯇꯧꯔꯒ ꯁꯨꯝ ꯊꯝꯈ꯭ꯔꯣ, ꯂꯣꯏꯔꯦ꯫ ꯑꯩꯈꯣꯏꯒꯤ ꯊꯣꯡꯕ ꯂꯣꯏꯔꯦ꯫ ꯑꯩꯈꯣꯏꯗꯤ ꯃꯍꯤ ꯀꯪꯅ ꯆꯥꯕꯅꯤꯅ ꯁꯤꯃꯨꯛꯀ ꯁꯨꯃꯥꯏꯅ ꯊꯣꯡꯉꯤ꯫ ꯍꯥꯎ! ꯑꯗꯣ ꯉꯁꯤꯒꯤ ꯚ꯭ꯂꯣꯒꯁꯦ ꯑꯩ ꯁ꯭ꯋꯥꯏꯁꯤꯒ ꯁꯨꯝ ꯂꯣꯏꯁꯤꯜꯂꯒꯦꯀꯣ꯫ ꯕꯥꯏ ꯕꯥꯏ꯫